ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯥꯏ ꯁꯨꯄꯔꯍꯣꯠ ꯁꯣꯜꯖꯔ ꯑꯍꯨꯝꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯂꯣꯌꯥꯁꯨ ꯇꯧꯐꯝ ꯈꯪꯗ꯭ꯔꯗꯨꯅ ꯁꯨꯃꯥꯡꯗꯨꯗ ꯍꯪꯒꯠ ꯍꯟꯗ ꯆꯠꯇꯨꯅ ꯂꯩꯔꯝꯕꯅꯤ꯫ ꯀꯗꯥꯏ ꯀꯗꯥꯏꯗꯒꯤ ꯅꯨꯄꯤꯁꯤꯡꯅꯣ ꯈꯪꯗꯦ, ꯁꯣꯔꯣꯛꯇꯨꯗ ꯒꯥꯔꯤ ꯃꯆꯥꯗꯨꯒ ꯊꯧ ꯊꯧꯗꯨꯅ ꯁꯥꯟꯅꯩ꯫ ꯂꯣꯌꯥꯗꯤ ꯁꯣꯝꯗ ꯋꯥꯈꯜꯅ ꯂꯩꯐꯝ ꯆꯥꯐꯝ ꯈꯪꯗ꯭ꯔꯕ ꯃꯇꯝꯅꯤ꯫ ꯊꯃꯣꯏꯅ ꯑꯃ, ꯋꯥꯈꯜꯅ ꯑꯃ, ꯇꯝꯂꯝꯕꯅ ꯑꯃ ꯑꯣꯏꯔꯗ꯭ꯔꯥ ꯈꯜꯂꯨꯕꯗ ꯂꯣꯌꯥ ꯒ꯭ꯌꯥꯟꯒ ꯃꯝꯕ ꯖꯥꯠꯅꯤ꯫ ꯅꯨꯄꯤꯅ ꯑꯣꯏꯅ ꯊꯣꯡꯒꯥꯜꯗꯒꯤ, "ꯑꯣꯏ, ꯗꯥ ꯂꯣꯌꯥ ꯂꯩꯕ꯭ꯔꯣ? ꯑꯁ꯭ꯋꯥꯏ ꯗꯨꯀꯥꯟ ꯐꯥꯎꯕꯗꯪ ꯊꯣꯔꯛꯎꯗꯅ, ꯁꯛꯇꯝ ꯐꯖꯕꯗꯣ ꯑꯝꯇꯪ ꯌꯦꯡꯒꯦ꯫" ꯂꯣꯌꯥ ꯕꯤꯠꯀ ꯇꯦꯛꯄꯖꯥꯠꯅꯤ꯫ ꯅꯨꯄꯤꯁꯤꯡꯗꯨꯅ ꯈꯠꯂꯤ ꯈꯠꯂꯤ ꯃꯥꯗꯤ ꯍꯟꯗꯣꯔꯛꯀꯦꯕꯨ ꯇꯧꯔꯕꯅꯤ꯫ "ꯑꯁ, ꯕꯤꯠꯀ ꯂꯣꯏ ꯍꯜꯂꯦꯗ꯫ ꯊꯕꯛ ꯆꯠꯀꯦ ꯇꯧꯕꯁꯦ ꯍꯧꯗꯣꯡ ꯑꯃꯨꯕꯤ ꯃꯌꯥꯝꯁꯤꯅ ꯑꯃꯨꯛꯇꯣꯏꯕ꯫" ꯂꯣꯌꯥ ꯃꯅꯨꯡꯗ ꯑꯃꯨꯛ ꯄ꯭ꯔꯞ ꯄ꯭ꯔꯞ ꯍꯟꯖꯤꯜꯂꯤ꯫ ꯂꯣꯌꯥꯒꯤ ꯃꯃꯥꯅ, "ꯀꯩꯗꯧꯔꯦ? ꯊꯕꯛ ꯆꯠꯅꯤꯅ ꯊꯣꯛꯈ꯭ꯔꯒ ꯑꯃꯨꯛ ꯍꯟꯖꯤꯜꯂꯛꯑꯗꯤ ꯇꯧꯍꯩꯗꯕꯅꯤꯀꯣ꯫ ꯊꯕꯛ ꯃꯥꯏ ꯄꯥꯛꯇꯦ ꯍꯥꯏꯅꯔꯤꯕꯅꯤꯅꯦ꯫" "ꯑꯁ, ꯏꯃꯥ, ꯀꯣꯟꯊꯣꯡꯁꯤꯗ ꯑꯃꯨꯛꯇꯣꯏꯕ ꯅꯨꯄꯤ ꯃꯈꯩꯁꯤꯅ ꯑꯩꯕꯨ ꯁꯪꯕ ꯂꯥꯛꯄꯁꯤꯗ ꯑꯩ ꯇꯧꯐꯝ ꯑꯝꯇ ꯈꯪꯗ꯭ꯔꯦ꯫" "ꯏꯍꯦ, ꯏꯆꯥꯕꯨ ꯅꯨꯄꯤꯅ ꯑꯣꯏꯅ ꯀꯣꯏꯕ ꯂꯥꯛꯑꯕ꯭ꯔꯅꯦꯍꯦ? ꯆꯨꯝꯃꯤꯅꯦ꯫ ꯅꯍꯥꯟ ꯁꯨꯁꯨ ꯏꯆꯥꯗꯨꯅꯁꯨ ꯍꯥꯏꯔꯝꯃꯤꯅꯦ, ꯅꯆꯥꯅꯨꯄꯥꯁꯦ ꯃꯁꯛ ꯑꯗꯨꯛ ꯌꯥꯝ ꯐꯖꯅ ꯄꯣꯛꯂꯛꯏꯗꯣ ꯀꯝꯗꯧꯕꯅꯣꯅ꯫" "ꯏ, ꯁꯨꯁꯨ ꯏꯆꯥ ꯍꯥꯏꯁꯤꯅ ꯑꯃꯨꯛ ꯀꯅꯥ?" "ꯈꯪꯗꯦ, ꯈꯪꯗꯦ꯫ ꯃꯃꯤꯡꯅꯦ ꯂꯦꯝꯕꯤ ꯁꯅꯥ ꯀꯧꯋꯦꯅ ꯍꯥꯏꯔꯝꯕꯅꯤ꯫ ꯑꯉꯥꯡꯅꯦ ꯍꯥꯏꯅꯦ, ꯀ꯭ꯂꯥꯁ 12 ꯇꯝꯃꯤ ꯍꯥꯏ꯫ ꯑꯗꯨꯒ ꯅꯉꯣꯟꯗꯅ ꯀꯀꯥ ꯇꯝꯃꯣꯒ ꯍꯥꯏꯅꯦ꯫ ꯑꯩꯗꯤ ꯐꯅꯕꯨ ꯅꯨꯡꯉꯥꯏꯔꯤꯌꯦ ꯃꯗꯨꯒꯤ ꯑꯉꯥꯡꯗꯨꯒ ꯋꯥꯔꯤ ꯁꯥꯟꯅꯕꯗꯣ꯫" "ꯑꯁ, ꯏꯃꯥꯗꯁꯨ ꯌꯥꯎꯅ ꯈꯥꯏꯕ ꯌꯥꯎꯁꯤꯜꯂꯛꯑꯕꯣꯏꯔꯦ꯫ ꯑꯗꯨꯒ ꯏꯃꯥꯅ ꯁꯨꯁꯨ ꯏꯆꯥ ꯀꯥꯏꯅꯒ ꯊꯣꯜꯂꯤꯗꯨꯕꯨ ꯀꯝꯗꯧꯅ ꯊꯣꯜꯂꯤꯅꯣꯕ?" "ꯍꯣ, ꯃꯥꯅ ꯑꯩꯁꯦ ꯕꯣꯕꯣꯛ ꯃꯃꯥ ꯍꯥꯏꯅ ꯀꯧꯏ꯫ ꯑꯗꯨꯅꯅꯦ ꯑꯩꯅꯁꯨ ꯃꯥꯕꯨ ꯁꯨꯁꯨ ꯏꯆꯥ ꯍꯥꯏꯅ ꯀꯧꯔꯤꯕ꯫" "ꯌꯥꯏꯍꯦ ꯅꯣꯏ ꯋꯥꯔꯤꯁꯤꯁꯨ꯫ ꯐꯔꯦ ꯏꯃꯥ, ꯑꯩꯁꯨ ꯏꯃꯥꯟꯅꯕꯈꯩꯒ ꯕꯣꯔꯥ ꯆꯥꯔꯨꯈꯤꯒꯦꯀꯣ꯫" "ꯍꯣꯏ, ꯍꯣꯏ, ꯆꯥꯔꯨꯔꯣ, ꯆꯥꯔꯨꯔꯣ꯫ ꯑꯗꯣ ꯉꯟꯅꯗꯤ ꯍꯟꯖꯤꯜꯂꯛꯎꯀꯣ, ꯅꯄꯥꯕꯨꯡꯁꯦ ꯍꯛꯆꯥꯡ ꯉꯝꯗꯕꯅꯤꯅ꯫" "ꯍꯣꯏ ꯏꯃꯥ꯫" ꯂꯣꯌꯥ ꯃꯃꯥꯟꯅꯕꯈꯩꯒ ꯕꯣꯔꯥ ꯆꯥꯕ ꯊꯣꯔꯛꯏ꯫ ꯁꯨꯝ ꯐꯝꯅ ꯐꯝꯅ ꯕꯣꯔꯥ ꯉꯥꯏꯕꯗ ꯅꯨꯄꯤ ꯍꯥꯏꯕ ꯖꯥꯠꯈꯩ ꯕꯣꯔꯥ ꯌꯣꯟꯐꯝꯗꯨꯗ ꯁꯨꯝ ꯊꯧꯖꯤꯜꯂꯛꯏ꯫ ꯒꯥꯔꯤꯁꯤꯡꯗꯣ ꯃꯊꯪ ꯃꯊꯪ ꯈꯥꯝꯃꯤ꯫ ꯃꯃꯥꯟꯅꯕ ꯔꯣꯍꯟꯅ ꯐꯥꯒꯤꯕꯨ ꯇꯧꯔꯝꯃꯤ꯫ "ꯏꯅꯦ, ꯉꯁꯤꯗꯤ ꯍꯣꯇꯦꯜꯁꯦ ꯄꯣꯠꯁꯤꯠ ꯐꯩꯗ꯫ ꯐꯖꯕꯤ ꯃꯌꯥꯝ ꯑꯃ ꯂꯥꯛꯏꯉꯩꯁꯤꯗ ꯑꯩꯒꯤꯁꯨ ꯑꯃ ꯈꯜꯍꯧꯔꯒꯦ꯫" "ꯍꯣ, ꯈꯜꯂꯣ, ꯈꯜꯂꯣ, ꯑꯄꯥꯝꯕ ꯑꯃ ꯍꯦꯛꯇ ꯈꯟꯖꯤꯜꯂꯨ꯫" "ꯂꯣꯌꯥ, ꯅꯪꯒꯤꯗꯤ ꯈꯜꯂꯣꯏꯗ꯭ꯔꯣ?" "ꯏꯅꯦ, ꯀꯤꯕꯨ ꯀꯤꯔꯦꯗ ꯍꯧꯖꯤꯛꯀꯥꯟ ꯅꯨꯄꯤꯁꯤꯡꯁꯦ, ꯌꯥꯝ ꯇꯧ ꯉꯝꯃꯤ꯫ ꯊꯣꯡꯒꯥꯜꯁꯤꯗ ꯒꯥꯔꯤ ꯍꯟꯒꯠ ꯍꯟꯗ ꯊꯧꯗꯨꯅ ꯂꯥꯛꯅꯕꯁꯨ ꯉꯝꯃꯤ꯫ ꯅꯨꯄꯤ ꯑꯣꯏꯕꯤꯒꯤ ꯀꯦꯖꯕ ꯂꯦꯝꯖꯕ ꯏꯀꯥꯏ ꯊꯤꯕꯤ ꯃꯇꯧ ꯑꯃꯠꯇꯕꯨ ꯎꯗ꯭ꯔꯦꯅꯦ ꯏꯅꯦ꯫" "ꯍꯣ, ꯃꯇꯝ ꯃꯇꯝꯅꯅꯤ꯫ ꯅꯍꯥꯟꯋꯥꯏ ꯑꯩꯈꯣꯏꯒꯤ ꯃꯇꯝꯗꯗꯤꯅꯦ, ꯅꯨꯄꯤ ꯀꯅꯥꯝꯇꯅ ꯈꯣꯡꯒ꯭ꯔꯥꯎ ꯁꯦꯠꯅꯔꯝꯗꯦ꯫ ꯍꯧꯖꯤꯛꯇꯤ ꯐꯅꯦꯛ ꯁꯦꯠꯄꯤꯕꯨ ꯊꯣꯏꯅ ꯎꯗ꯭ꯔꯦꯗ꯫ ꯃꯧ ꯐꯥꯎꯕꯗ ꯍꯧꯖꯤꯛꯀꯥꯟꯗꯤ ꯃꯁꯝ ꯃꯅꯥ ꯊꯥꯗꯣꯛꯇꯨꯅ ꯈꯣꯡꯒ꯭ꯔꯥꯎꯒ ꯄꯪꯁꯦꯠꯇ ꯁꯦꯠꯅꯔꯦꯗ꯫" "ꯏꯅꯦ, ꯁꯤ ꯃꯇꯝ ꯃꯇꯝꯒꯤ ꯑꯑꯣꯟꯕ ꯍꯥꯏꯗꯣ ꯑꯣꯏꯔ ꯃꯥꯜꯂꯦꯗ꯫" "ꯈꯪꯗꯦ, ꯈꯪꯗꯦ ꯏꯕꯨꯡꯉꯣ ꯔꯣꯍꯥꯟ, ꯍꯧꯖꯤꯛꯀꯥꯟꯁꯤꯗꯤ ꯃꯤꯅ ꯃꯤꯕꯨ ꯊꯥꯖꯕ ꯌꯥꯗ꯭ꯔꯕ ꯃꯇꯝꯅꯤꯀꯣ꯫" ꯋꯥꯔꯤ ꯉꯥꯏꯍꯥꯛ ꯁꯥꯟꯅꯔꯤꯉꯩꯗꯨꯗ ꯆꯒꯠꯅꯕꯤ ꯅꯨꯄꯤꯁꯤꯡꯗꯨꯅ ꯌꯦꯡꯃꯟꯗꯅ ꯂꯣꯌꯥ ꯇꯨꯝꯁꯤꯟꯗꯦ ꯍꯥꯏꯕꯗ ꯈꯥꯛꯂꯤ꯫ ꯔꯥꯙꯥꯁꯨ ꯇꯥꯟ ꯍꯦꯛ ꯆꯥꯅ ꯕꯣꯔꯥ ꯂꯩꯕ ꯂꯥꯛꯄꯅꯤ꯫ "ꯍꯥꯏꯃ, ꯗꯥ ꯂꯣꯌꯥ, ꯕꯣꯔꯥ ꯆꯥꯗꯣꯏꯔꯣ?" "ꯑꯧ, ꯍꯣꯏ, ꯆꯥꯗꯣꯏꯅꯤ꯫ ꯅꯪꯁꯨ ꯆꯥꯁꯤꯜꯂꯛꯎꯗꯅ꯫" "ꯌꯥꯔꯅꯤꯌꯦ꯫ ꯏꯃꯥꯈꯣꯏꯒꯤ ꯃꯔꯨꯞ ꯄꯨꯟꯁꯤꯟꯕꯒꯤ ꯉꯥꯏꯅꯍꯧꯔꯤꯌꯦ꯫" "ꯑꯗꯨꯗꯤ ꯅꯣꯏꯗ ꯑꯣꯏꯅ ꯂꯥꯛꯄꯅ ꯐꯗꯣꯔꯤꯔꯣ ꯇꯧꯔꯤꯁꯤꯕꯣ?" ꯅꯨꯄꯤ ꯑꯇꯣꯞꯄꯈꯩꯗꯣ ꯆꯥꯛꯄꯅ ꯃꯁꯥꯗꯣ ꯂꯩꯐꯝ ꯈꯪꯅꯗꯕ ꯌꯥꯎꯔꯤ꯫ ꯈꯔ ꯐꯥꯎꯕ ꯑꯃꯗꯤ ꯐꯨꯛ ꯍꯧꯒꯠꯂꯒ ꯔꯥꯅꯤꯅ, "ꯍꯦ ꯅꯨꯄꯤ, ꯅꯨꯄꯥꯁꯦ ꯅꯪꯒꯤ ꯀꯅꯥꯅꯣ ꯍꯥ? ꯉꯦꯉꯥ ꯉꯦꯉꯥꯒ ꯇꯧꯗꯅ ꯅꯔꯩꯒꯗꯣ ꯑꯔꯩꯕꯤꯗꯒ ꯀꯣꯟꯊꯗꯅꯒ ꯉꯥꯡꯂꯤꯗꯨꯕꯣ ꯌꯦꯡꯅꯤꯡꯗꯦꯅꯦꯍꯦ!" ꯂꯣꯌꯥ ꯍꯥꯒꯠꯀꯦꯕꯨ ꯇꯧꯏ ꯋꯥꯉꯥꯡ ꯁꯉꯥꯡꯗꯨꯗ꯫ "ꯀꯔꯤꯅꯣ? ꯂꯩꯀꯥꯏ ꯏꯕꯨꯡ ꯏꯆꯜꯅ ꯋꯥꯔꯤ ꯁꯥꯟꯅꯕꯗ ꯁꯣꯝꯅ ꯑꯗꯨꯛ ꯌꯥꯝꯅ ꯁꯥꯎꯕꯤꯔꯤꯗꯨꯕꯣ?" "ꯑꯣꯍꯣ, ꯃꯤꯠꯁꯦ ꯅꯥꯔꯕ ꯀꯣ, ꯃꯤꯠꯁꯦ ꯅꯥꯔꯕ꯫ ꯑꯩꯈꯣꯏꯒꯤꯗꯤ ꯃꯥꯁꯦ ꯍꯣꯞ ꯆꯥꯖꯔꯤꯕꯅꯦ ꯍꯥꯏꯖꯔꯤꯕ꯫ ꯑꯗꯨꯗ ꯑꯩꯈꯣꯏꯅ ꯃꯥꯕꯨ ꯂꯨꯝꯕ ꯁꯨꯝ ꯂꯥꯛꯄꯁꯤꯗ ꯃꯥꯅ ꯑꯩꯈꯣꯏꯗ ꯑꯃꯨꯛꯇꯪ ꯐꯥꯎꯕ ꯌꯦꯡꯕꯤꯔꯛꯇꯦ꯫ ꯑꯗꯨꯒ ꯅꯪꯅ ꯍꯦꯛꯇ ꯄ꯭ꯔꯞ ꯄ꯭ꯔꯞꯀ ꯂꯥꯛꯑꯒ ꯇꯧꯕꯗꯣ ꯌꯥꯝ ꯌꯦꯡꯅꯤꯡꯗ꯭ꯔꯕꯗꯣ?" ꯔꯣꯍꯥꯟꯅ ꯌꯥꯝ ꯀꯥꯔꯟ ꯑꯣꯏꯅ, "ꯃꯤꯠ ꯅꯥꯔꯗꯤ ꯑꯥꯏ ꯗ꯭ꯔꯣꯞ ꯍꯥꯞꯄꯨ ꯐꯕꯅꯤ꯫" "ꯃꯤ ꯌꯥꯝ ꯎꯁꯤꯠꯇꯦꯅꯦ ꯍꯥꯏ ꯃꯁꯦ, ꯃꯁꯤ, ꯅꯪ!" ꯃꯣꯔꯥ ꯍꯦꯛꯇ ꯄꯥꯏꯔꯒ ꯂꯪꯉꯛꯄꯅꯤ꯫ ꯔꯣꯍꯥꯟ ꯐꯠ ꯂꯥꯎꯅ ꯆꯣꯡꯊꯣꯛꯈꯤ꯫ ꯂꯣꯌꯥꯒꯤ ꯃꯗꯥꯎꯗꯨꯅ ꯌꯥꯗ꯭ꯔꯤꯁꯨ ꯃꯀꯣꯛ ꯆꯞ ꯆꯥꯅ ꯍꯦꯛ ꯄꯥꯟꯗꯅ ꯉꯥꯏꯍꯥꯛ ꯒ꯭ꯌꯥꯟ ꯉꯥꯎꯔꯤ꯫ ꯍꯩꯃꯥ, ꯏꯋꯥꯁꯤ ꯁꯣꯛꯏꯅꯦ ꯅꯣꯏꯕꯣ꯫ ꯑꯁ, ꯇꯥꯃꯣ, ꯀꯗꯥꯏ ꯀꯗꯥꯏ ꯁꯣꯛꯀꯦ? ꯔꯥꯙꯥꯅ, "ꯑꯦ ꯅꯨꯄꯤ, ꯆꯠꯂꯣ ꯁ꯭ꯋꯥꯏꯗ꯫ ꯏꯈꯠ ꯏꯈꯠꯂꯗꯅ ꯁ꯭ꯋꯥꯏꯁꯦ ꯅꯣꯏ ꯅꯋꯥ ꯃꯨꯟꯅꯐꯝ ꯅꯠꯇꯦꯅꯦ꯫ ꯃꯤꯒ ꯂꯣꯏ ꯍꯥꯠꯀꯦ ꯍꯥꯏꯔ ꯀꯩꯅꯣ ꯈꯪꯗꯦꯅꯦ꯫ ꯅꯪꯅ ꯅꯨꯄꯥꯁꯦ ꯑꯁꯨꯛ ꯌꯥꯝꯅ ꯀꯜꯂꯤꯁꯤꯕꯨ ꯀꯅꯥꯅꯣ ꯅꯪꯒꯤ, ꯍꯥ? ꯑꯣꯏꯅꯤꯡꯕ ꯑꯣꯏꯒꯅꯤ꯫ ꯅꯪꯒꯤ ꯀꯔꯤ ꯅꯊꯧ ꯂꯩꯒꯦ? ꯗꯥ ꯂꯣꯌꯥ, ꯂꯥꯛꯑꯣ꯫ ꯍꯌꯦꯡꯈꯩ ꯃꯄꯥꯟꯒ ꯊꯣꯛꯎꯔꯅꯨ, ꯃꯤ ꯁꯤꯅꯕ ꯁꯣꯏꯔꯔꯣꯏ꯫" ꯔꯥꯅꯤꯁꯨ ꯑꯔꯥꯏꯕꯗꯤ ꯅꯠꯇꯦꯗꯣ꯫ ꯍꯦ, ꯅꯪ ꯌꯥꯝ ꯐꯥꯎꯕ꯭ꯔꯥ ꯍꯥ? ꯃꯄꯥꯟ ꯊꯣꯔꯛꯑꯅꯨ ꯀꯥꯏꯅꯒ ꯅꯪ ꯑꯩꯈꯣꯏꯁꯦ ꯆꯔꯥ ꯍꯦꯟꯍꯜꯂꯒꯦ ꯍꯥꯏꯔꯥ ꯍꯥ? ꯔꯥꯙꯥꯁꯨ ꯃꯤꯅꯗꯤ ꯍꯦꯟꯖꯤꯟꯕ ꯌꯥꯕꯗꯤ ꯅꯠꯇꯦ, ꯍꯦꯛꯇ ꯄꯥꯏꯊꯠꯅꯔꯒꯦ ꯃꯇꯥꯒꯨꯝ ꯂꯦꯞꯄ ꯂꯩꯇꯦ ꯔꯥꯙꯥꯁꯨ꯫ ꯑꯦ, ꯇꯧꯉꯝꯕꯤ ꯑꯐꯥꯎꯕꯤ, ꯃꯤꯒꯤ ꯂꯩꯀꯥꯏꯁꯤꯗ ꯂꯥꯛꯑꯒ ꯅꯨꯄꯥ ꯐꯥꯒꯦ ꯇꯧꯕꯤ, ꯇꯧꯉꯝꯕꯤ! ꯅꯪ ꯅꯁꯝꯗꯣ ꯈꯨꯗꯥꯡꯁꯤꯗ ꯌꯦꯠꯂꯒ ꯍꯥꯏꯔꯨꯔꯅ꯫ ꯂꯦꯞꯈꯠꯂꯛꯂꯗꯨꯅ ꯑꯦꯛꯇꯤꯡꯒ ꯇꯧꯔꯒ ꯍꯥꯏꯔꯛꯂꯤ꯫ ꯑꯦ, ꯅꯪꯅ ꯁꯝꯐꯣꯏꯔꯒ ꯑꯩꯅ ꯗꯤꯁꯀꯣ ꯗꯥꯟꯁꯀ ꯇꯧꯔꯒ ꯂꯩꯒꯗꯕ ꯃꯥꯟꯕ꯭ꯔꯅꯦ? ꯍꯥ? ꯁꯦ, ꯁꯦ, ꯅꯒꯨꯟ ꯏꯒꯨꯟ ꯌꯦꯡꯅꯕ ꯇꯥꯔꯦꯗꯅ ꯁꯦ꯫ ꯂꯣꯌꯥꯗꯨ ꯈꯥꯝꯐꯝꯒ ꯍꯦꯛ ꯈꯪꯗꯦ꯫ ꯑꯅꯤꯗꯨꯒꯤ ꯃꯨꯛꯅꯔꯛꯄ ꯃꯇꯧꯗꯨꯗ ꯂꯣꯌꯥ ꯀꯣꯛ ꯍꯦꯟꯅ ꯁꯥꯊꯤꯅ ꯁꯥꯔꯤ꯫ ꯔꯥꯙꯥ, ꯇꯧꯅꯨꯕ꯫ ꯑꯁ, ꯔꯥꯙꯥ, ꯁꯦ, ꯃꯥꯟꯅꯔꯨꯔꯅꯨꯃꯤ꯫ ꯔꯥꯙꯥ ꯍꯥꯏꯕ ꯉꯥꯡꯕꯒ ꯑꯃꯠꯇ ꯇꯥꯗꯈꯩ ꯍꯦꯛꯇ ꯄꯥꯏꯁꯤꯟꯅꯕꯤꯅꯤ꯫ ꯃꯌꯥꯝ ꯀꯨꯝꯍꯩ ꯑꯣꯏꯅ ꯌꯦꯡꯅꯔꯦ꯫ ꯂꯣꯌꯥꯁꯨ ꯁꯥꯎꯅꯤꯡꯕꯅ ꯂꯣꯏꯔꯤ꯫ ꯔꯥꯅꯤꯗꯨꯒꯤ ꯃꯈꯨꯠꯇꯨ ꯐꯠ ꯀꯟꯊꯠꯂꯒ ꯈꯣꯟ ꯋꯥꯡꯂꯞꯅ, "ꯍꯦ, ꯅꯪ ꯅꯨꯄꯤꯅꯤ꯫ ꯅꯨꯄꯤꯅ ꯅꯨꯄꯤꯒꯤ ꯂꯤꯆꯠ ꯆꯠꯂꯣ꯫ ꯃꯤ ꯍꯥꯠꯀꯦ ꯍꯥꯏꯔꯣ ꯅꯪꯒꯤꯗꯣ? ꯃꯇꯨꯡ ꯃꯅꯥꯎ ꯁꯨꯃꯥꯏꯅ ꯑꯃꯨꯛ ꯍꯟꯅ ꯊꯣꯛꯍꯟꯒꯅꯨ, ꯈꯪꯉꯕ꯭ꯔꯥ?" ꯂꯣꯌꯥ ꯔꯥꯙꯥꯒꯤ ꯃꯈꯨꯠ ꯁꯦꯠ ꯄꯥꯏꯔꯒ ꯆꯤꯡꯉꯒ ꯄꯨꯈ꯭ꯔꯦ꯫ ꯅꯨꯄꯤ ꯃꯌꯥꯝꯗꯣ ꯊꯃꯣꯏ ꯃꯆꯦꯠ ꯇꯥꯅ ꯀꯥꯏꯗꯨꯅ ꯌꯦꯡꯉꯒ ꯂꯩꯍꯧꯔꯦ꯫ ꯁꯣꯝꯗꯅ ꯃꯩ ꯍꯧꯅ ꯁꯥꯎꯔꯒ ꯆꯪꯉꯛꯏ ꯂꯣꯌꯥꯗꯣ꯫ ꯇꯟꯖꯥꯗꯨꯗ ꯁꯅꯥꯁꯨ ꯈꯠꯂꯤ ꯈꯠꯂꯤ ꯐꯣꯟꯒ ꯇꯧꯖꯔꯛꯏ꯫ "ꯍꯦ ꯑꯉꯥꯡ, ꯀꯔꯤꯅꯣ ꯅꯪꯅ ꯐꯣꯟꯒ ꯀꯣꯏꯇꯧ ꯇꯧꯔꯛꯏꯁꯦ?" "ꯀꯔꯤꯅꯣꯅꯦ? ꯐꯣꯟ ꯍꯦꯛ ꯄꯥꯏꯕꯒ ꯀꯣꯛꯇꯣꯟꯗꯒꯤ ꯂꯥꯛꯏꯗꯨꯕꯣ? ꯀꯀꯥ ꯇꯥꯃꯣꯁꯦ ꯌꯥꯝ ꯁꯥꯎꯔꯝꯃꯤꯗ꯫" "ꯌꯥꯔꯦ ꯑꯉꯥꯡ, ꯅꯪꯁꯨ ꯈꯥꯏꯔꯅꯨ, ꯊꯝꯃꯣ꯫" "ꯀꯩꯅꯣ ꯐꯣꯟ ꯇꯧꯔꯛꯄꯒ ꯊꯝꯃꯣ ꯍꯥꯏꯔꯤꯗꯨꯅ? ꯋꯥ ꯑꯝꯇ ꯍꯥꯏꯒꯦꯅ ꯇꯧꯔꯒ꯫" "ꯍꯥꯏꯒꯗꯕ ꯋꯥꯗꯣ ꯁꯠ ꯁꯠ ꯍꯥꯏꯌꯨ, ꯑꯩ ꯊꯕꯛ ꯌꯥꯝ ꯆꯤꯜꯂꯤꯀꯣ, ꯏꯅ ꯏ ꯀꯥꯕꯅꯦ꯫" "ꯑꯁ, ꯂꯣꯏꯔꯦ, ꯕꯤꯠꯀ ꯂꯣꯏ ꯇꯦꯛꯑꯦ꯫" "ꯀꯔꯤ ꯋꯥꯅꯣ? ꯁꯠ ꯁꯠ ꯍꯥꯏꯔꯛꯑꯣ꯫" "ꯑꯗꯨꯕꯨꯔꯣ, ꯀꯀꯥ ꯇꯥꯃꯣꯁꯦ, ꯏꯃꯥꯟꯅꯕꯤ ꯑꯃꯅ꯫" "ꯌꯥꯔꯦ ꯇꯣꯛꯑꯣ, ꯅꯣꯏ ꯑꯩꯁꯦ ꯀꯌꯥꯝ ꯄꯥꯝꯒꯦ? ꯍꯥ? ꯀꯌꯥꯝ ꯄꯥꯝꯒꯦꯕ? ꯑꯉꯥꯡꯅꯅꯦ, ꯂꯝ ꯌꯥꯝꯅ ꯍꯦꯟꯅꯨ, ꯅꯅꯝ ꯇꯠꯀꯅꯤ꯫ ꯅꯄꯥ ꯅꯃꯥꯗ ꯍꯥꯏꯗꯣꯛꯑꯒ ꯇꯞ ꯇꯥꯈꯩ ꯐꯨꯍꯟꯖꯅꯤꯀꯣ, ꯂꯝ ꯍꯦꯟꯖꯅꯨ꯫ ꯌꯥꯔꯦ ꯊꯝꯃꯣ꯫" ꯂꯦꯝꯕꯤꯁꯅꯥ ꯋꯥꯒ ꯑꯝꯇ ꯍꯥꯏꯕ ꯅꯪꯍꯧꯕ ꯖꯥꯠ ꯅꯠꯇꯦ꯫ ꯐꯣꯟꯗꯨ ꯐꯠ ꯍꯦꯛꯇ ꯀꯛꯊꯠꯈꯤ꯫ ꯁꯅꯥ ꯋꯥꯔꯧꯕ, ꯅꯨꯡꯁꯤꯕ, ꯈꯣꯏꯔꯥꯡꯕ, ꯏꯀꯥꯏꯕ ꯄꯨꯟꯅ ꯌꯥꯟꯁꯤꯟꯅꯈ꯭ꯔꯦ꯫ ꯁꯥꯎꯅꯤꯡꯕꯅ ꯑꯉꯥꯡ ꯋꯥꯈꯜ ꯑꯣꯏꯔꯒ ꯂꯣꯌꯥꯗ ꯐꯖꯅ ꯁꯤꯡꯅꯔꯒ ꯂꯃꯟ ꯈꯨꯝꯂꯒꯦ ꯍꯥꯏꯅ ꯅꯤꯡꯈ꯭ꯔꯦ꯫ ꯇꯧꯐꯝ ꯑꯃꯠꯇ ꯈꯪꯗ꯭ꯔꯦ꯫ ꯅꯧꯔꯤꯕꯤ ꯃꯥꯒꯤ ꯊꯃꯣꯏꯗ ꯇꯥꯈꯤꯕ ꯑꯋꯥꯕꯒꯤ ꯈꯪꯐꯝ ꯈꯪꯗ꯭ꯔꯕ ꯃꯃꯤ ꯑꯃꯅ ꯇꯠꯇꯅ ꯑꯣꯠꯂꯔꯤ꯫ ꯃꯥꯁꯨ ꯎꯄꯥꯏ ꯂꯩꯇ꯭ꯔꯦ꯫ ꯂꯣꯌꯥꯒꯤ ꯋꯥꯈꯜ ꯀꯥꯎꯕ ꯉꯝꯅꯕ ꯍꯥꯏꯗꯨꯅ ꯈꯨꯗꯛꯇꯨꯗ, "ꯍꯦꯜꯂꯣ, ꯃꯦꯛꯁ, ꯅꯪ ꯀꯥꯏꯗ ꯂꯩꯒꯦ?" "ꯀꯩꯗꯧꯔꯒꯦ? ꯀ꯭ꯋꯥꯇꯔꯗ ꯂꯩ꯫" "ꯑꯩ ꯋꯥ ꯑꯝꯇ ꯍꯪꯒꯦꯅꯦ, ꯅꯪ ꯁꯦꯡꯅ ꯈꯨꯝꯒꯗ꯭ꯔꯥ?" "ꯍꯪꯉꯨ, ꯀꯩ ꯋꯥꯅꯣ?" "ꯅꯪ ꯑꯩꯕꯨ ꯊꯃꯣꯏ ꯁꯦꯡꯅ ꯅꯨꯡꯁꯤ ꯍꯥꯏꯗꯥꯏꯅꯦ? ꯍꯥ?" "ꯑꯦ, ꯑꯗꯨꯕꯨ ꯍꯧꯖꯤꯛ ꯍꯪꯉꯤꯁꯤꯕꯨ ꯀꯩꯒꯤꯅꯣ? ꯃꯇꯥꯡ ꯌꯥꯝ ꯆꯥꯗꯦꯀꯣ꯫" "ꯅꯪ ꯑꯩꯕꯨ ꯅꯨꯡꯁꯤ ꯍꯥꯏꯔꯒ ꯃꯇꯥꯡ ꯆꯥꯕ ꯆꯥꯗꯕ ꯑꯃꯨꯛ ꯂꯩꯔꯤꯕꯣ? ꯑꯗꯨꯗꯤ ꯅꯪ ꯑꯩꯁꯦ ꯊꯃꯣꯏ ꯁꯦꯡꯅ ꯅꯨꯡꯁꯤꯗꯕꯒꯤ ꯇꯥꯔꯦꯅꯦ꯫" "ꯑꯣ, ꯅꯨꯡꯁꯤꯌꯦ꯫ ꯑꯗꯨ ꯀꯩꯗꯧꯔꯒꯦꯕ? ꯅꯪꯗꯤ ꯅꯪꯒꯤ ꯁꯨꯄꯔ ꯍꯣꯠ ꯂꯩꯔꯤꯗꯨꯗꯤ, ꯑꯗꯨꯒꯤ ꯁꯨꯝ ꯍꯥꯏꯕꯩ ꯋꯥꯅꯤ꯫" "ꯌꯥꯔꯦ ꯅꯪꯁꯨ, ꯁꯨꯄꯔ ꯍꯣꯠꯇꯣ ꯑꯩ ꯌꯥꯝ ꯍꯩꯅꯔꯛꯇ꯭ꯔꯦ꯫ ꯍꯌꯦꯡꯗꯒꯤ ꯏꯕꯥꯅꯤ ꯃꯥꯕꯨ ꯆꯥꯛꯍꯟꯁꯦ ꯍꯥꯏꯁꯤꯅꯤ꯫" "ꯑꯦ, ꯀꯃꯥꯏꯅꯅꯣ ꯍꯥꯏꯁꯤꯅ? ꯇꯜꯂꯤꯀꯣ, ꯃꯤ ꯑꯣꯐꯤꯁꯔꯗꯨꯗ ꯑꯩꯗꯤ ꯉꯝꯖꯔꯣꯏꯀꯣ꯫" "ꯑꯁ, ꯅꯨꯄꯥ ꯌꯥꯝ ꯊꯣꯛꯇꯦꯅ꯫ ꯑꯩꯅ ꯍꯥꯏꯕ ꯌꯥꯔꯔꯣꯏꯗ꯭ꯔꯣ ꯅꯪ?" "ꯇꯟꯗꯤ ꯇꯜꯂꯦ ꯍꯥꯏꯕ꯫ ꯑꯗꯣ ꯍꯣꯏ ꯐꯔꯦ, ꯅꯪꯅ ꯍꯥꯏꯕꯗꯣ ꯌꯥꯔꯒꯦ꯫ ꯐꯔꯛꯇꯤ ꯇꯥꯍꯜꯂꯛꯀꯅꯨꯀꯣ꯫" "ꯑꯗꯨꯅꯦꯕ ꯒꯨꯗ ꯕꯣꯏ ꯍꯥꯏꯁꯦ꯫ ꯐꯔꯦꯅꯦ ꯑꯗꯨꯗꯤ, ꯅꯪꯒꯤ ꯈꯔ ꯄꯣꯁ ꯇꯥꯕ ꯐꯣꯇꯣ ꯑꯃ ꯊꯥꯔꯛꯑꯣ ꯑꯗꯨꯗꯤ꯫" "ꯍꯣꯏ, ꯊꯥꯔꯛꯀꯦ꯫" "ꯊꯨꯅ ꯊꯥꯔꯛꯎꯀꯣ, ꯑꯩ ꯉꯥꯏꯔꯕꯅꯤ꯫" "ꯍꯣꯏ, ꯍꯣꯏ, ꯁꯤ ꯅꯨꯄꯤꯁꯤꯗꯤ ꯌꯥꯝ ꯉꯥꯏ ꯉꯝꯗꯦ꯫" "ꯌꯥꯔꯦ, ꯋꯥꯆꯞꯇ ꯑꯗꯨꯝ ꯊꯥꯔꯛꯑꯣꯀꯣ꯫" "ꯍꯣꯏ, ꯊꯥꯔꯛꯑꯒꯦ꯫ ꯐꯔꯦ ꯑꯗꯨꯗꯤ, ꯊꯝꯃꯒꯦꯀꯣ꯫" "ꯍꯣꯏ, ꯊꯝꯃꯣ꯫" ꯁꯅꯥꯁꯨ ꯋꯥꯈꯜ ꯐꯥꯊꯕ ꯉꯝꯗ꯭ꯔꯤꯕ ꯃꯇꯝꯅꯤ꯫ ꯏꯟꯈꯠꯂꯛꯄꯒꯤ ꯍꯧꯅꯕꯤ ꯑꯩꯅ ꯃꯍꯦꯜꯂꯦ ꯈꯟꯕꯤ ꯋꯥꯈꯜꯗꯨꯗ ꯃꯥꯁꯨ ꯆꯠꯂꯨꯔꯦ꯫ ꯈꯨꯗꯛꯇꯨꯗ ꯃꯥꯒꯤ ꯗꯤꯄꯤ ꯐꯠ ꯆꯦꯟꯖ ꯇꯧꯏ꯫ ꯃꯥꯁꯨ ꯂꯣꯌꯥꯅ ꯍꯦꯟꯖꯤꯟꯕ ꯌꯥꯔꯣꯏꯅ ꯈꯟꯈ꯭ꯔꯦ꯫ ꯂꯣꯌꯥ ꯌꯥꯝꯅ ꯑꯆꯨꯝꯕ ꯄꯥꯝꯕ ꯃꯤꯁꯛ ꯑꯃꯈꯛꯅꯤ, ꯑꯗꯨꯕꯨ ꯅꯨꯡꯁꯤꯕꯒꯤ ꯂꯝꯕꯤꯁꯤꯗ ꯑꯔꯥꯟꯕ ꯇꯥꯔꯗ꯭ꯔꯥ? ꯊꯃꯣꯏꯅ ꯈꯣꯏꯗꯥꯖꯕꯤ ꯀꯅꯥꯕꯨꯗꯤ ꯅꯥꯊꯩꯗꯨꯅ ꯊꯝꯂꯗ꯭ꯔꯥ? ꯋꯥꯈꯜꯗꯨ ꯆꯔꯥꯡꯅꯕ ꯀꯌꯥ ꯑꯃ ꯐꯥꯎꯗꯕ ꯅꯠꯇꯦ꯫ ꯂꯣꯌꯥꯁꯨ ꯁꯨꯝ ꯈꯟꯊꯔꯨꯔꯒ ꯅꯨꯡꯉꯥꯏꯔꯛꯇ꯭ꯔꯦ꯫ ꯂꯥꯏꯖꯒꯤꯁꯨ ꯑꯃꯨꯛꯇꯕ ꯀꯣꯜꯅ ꯂꯣꯏꯔꯦ꯫ ꯎꯄꯥꯏꯗꯤ ꯂꯩꯇ꯭ꯔꯕꯅꯤꯅ ꯀꯣꯜꯗꯣ ꯄꯥꯏꯈꯠꯂꯒ, "ꯍꯦꯜꯂꯣ, ꯂꯥꯏꯖ, ꯀꯔꯤ ꯂꯩꯔꯒꯦ?" "ꯐꯣꯟ ꯇꯧꯔꯛꯄꯁꯤꯕꯨ ꯌꯥꯝ ꯀꯥꯏꯔꯕ꯭ꯔꯅꯦ, ꯁꯥꯔ? ꯍꯥꯏꯗꯤ ꯃꯇꯥꯡ ꯆꯥꯗ꯭ꯔꯕ ꯍꯪꯕꯅꯤꯗ꯫" "ꯑꯦ, ꯀꯩꯁꯨ ꯀꯥꯏꯗꯦ, ꯋꯥꯈꯜꯗꯣ ꯑꯃꯔꯣꯝꯗ ꯆꯠꯈꯤꯗꯣꯔꯦ꯫ ꯁꯨꯝ ꯌꯥꯗꯕ꯭ꯔꯥꯅ ꯈꯜꯂꯨꯔꯤꯅꯦ꯫" "ꯀꯩꯁꯨ ꯀꯥꯏꯗꯦꯗ꯫ ꯑꯗꯣ ꯂꯥꯏꯖ, ꯅꯪꯕꯨ ꯁꯅꯥꯒꯤ ꯃꯅꯥꯛꯇ ꯆꯠꯄꯤꯔꯨꯔꯕ꯭ꯔꯣ?" "ꯉꯔꯥꯡ ꯆꯠꯂꯨꯕꯅꯦ꯫ ꯃꯈꯣꯡꯗꯣ ꯍꯌꯦꯡ ꯗ꯭ꯔꯦꯁꯤꯡ ꯇꯧꯒꯅꯤꯅ ꯍꯥꯏꯍꯧꯋꯤ꯫" "ꯑꯣ, ꯐꯔꯦꯅꯦ꯫ ꯃꯁꯤꯒꯤ ꯑꯉꯥꯡꯁꯤꯅ ꯃꯉꯥꯎ ꯌꯥꯝ ꯊꯤꯈ꯭ꯔꯕ꯫" "ꯍꯣꯏ, ꯂꯥꯏꯔꯤꯛꯁꯨ ꯐꯩꯗ, ꯒ꯭ꯌꯥꯟꯁꯨ ꯑꯗꯨꯝ ꯇꯥꯏ꯫ ꯇꯥꯟ ꯈꯪꯅ ꯊꯕꯛ ꯇꯧꯕꯅꯦ ꯃꯥꯁꯦ꯫ ꯑꯉꯥꯡ ꯑꯣꯏꯕꯒꯤ ꯈꯔ ꯁꯨꯝ ꯑꯉꯥꯡ ꯃꯇꯧ ꯍꯥꯏꯗꯨꯅꯤꯗ꯫ ꯈꯪꯗ꯭ꯔꯦ, ꯀꯔꯣꯝ ꯊꯣꯛꯂꯗꯣꯏꯅꯣ꯫" "ꯁꯥꯔꯅ ꯁꯅꯥꯒꯤꯗꯃꯛꯇ ꯌꯥꯝ ꯀꯦꯌꯔ ꯂꯧꯕꯤꯕꯁꯦ ꯑꯩꯗꯤ ꯌꯥꯝꯅ ꯍꯔꯥꯎꯖꯩ꯫" "ꯍꯣꯏ, ꯏꯆꯥꯒꯨꯝꯕꯅꯤꯅ, ꯑꯗꯨꯅ ꯁꯨꯝ ꯅꯨꯡꯁꯤꯕ ꯑꯉꯥꯡꯗꯣ꯫" ꯂꯠ ꯂꯠꯀ ꯇꯧꯗꯨꯅ ꯉꯥꯡꯂꯛꯂꯤꯕꯅꯤ ꯃꯍꯥꯛꯀꯤꯗꯣ꯫ "ꯅꯨꯡꯁꯤꯕꯅꯦ ꯑꯁꯦꯡꯕꯩꯁꯨ ꯁꯅꯥꯁꯦ ꯁꯥꯔ꯫ ꯑꯩꯅ ꯀꯣꯜ ꯇꯧꯔꯛꯂꯤꯕꯁꯦ ꯁꯥꯔꯗ ꯉꯁꯤꯗꯤ ꯋꯥꯍꯪ ꯈꯔ ꯍꯪꯒꯦ ꯍꯥꯏꯗꯨꯅ ꯇꯧꯖꯔꯛꯄꯅꯦ꯫" "ꯀꯔꯤ ꯀꯔꯝꯕ ꯋꯥꯍꯪꯅꯣ? ꯆꯤꯡꯅꯗꯅ ꯑꯗꯨꯝ ꯍꯪꯉꯨꯅꯦ꯫" "ꯍꯣꯏ, ꯑꯗꯣ ꯁꯥꯔꯒꯤꯕꯨ ꯅꯨꯡꯁꯤꯅꯕꯗꯤ ꯊꯝꯕꯤꯗꯕ꯭ꯔꯥ?" "ꯑꯦ, ꯑꯗꯨꯒꯤ ꯃꯇꯥꯡꯗꯨꯒꯤ ꯑꯣꯏꯔꯗꯤ ꯀꯣꯟꯅ ꯇꯞꯅ ꯁꯥꯟꯅꯁꯤ꯫" "ꯀꯔꯤꯅꯣ ꯍꯥꯏꯔꯤꯁꯤꯕꯣ? ꯁꯥꯔꯒꯤꯕꯨ ꯅꯨꯡꯁꯤꯕꯤ ꯑꯝꯇ ꯍꯦꯛ ꯂꯩꯇꯕ꯭ꯔꯥꯅꯦ?" "ꯂꯩꯌꯦ ꯑꯃ, ꯊꯃꯣꯏꯅꯨꯡꯗ ꯁꯨꯝ ꯂꯥꯠꯂꯤ꯫ ꯌꯥꯝ ꯅꯨꯡꯗꯤ ꯅꯨꯡꯁꯤꯈ꯭ꯔꯕ ꯖꯥꯠꯅꯤꯗ꯫ ꯐꯣꯡꯗꯣꯛꯁꯤ ꯀꯗꯥꯏ, ꯐꯣꯡꯗꯣꯛꯂꯣꯏꯁꯤ ꯀꯗꯥꯏ, ꯈꯟꯐꯝꯒ ꯑꯝꯇ ꯈꯪꯗ꯭ꯔꯦ꯫" ꯂꯥꯏꯖꯁꯨ ꯊꯃꯣꯏꯅꯨꯡꯗꯨꯗ ꯈꯜꯂꯤ, "ꯑꯁꯤꯕꯨ ꯀꯣꯛ ꯍꯥꯏꯔꯒꯦꯗꯤ, ꯄꯥꯎꯈꯨꯝ ꯄꯤꯔꯒꯦꯅ ꯉꯥꯏꯔꯕꯁꯤꯕꯨ꯫ ꯄꯥꯡꯈꯤꯗ꯭ꯔꯦꯍꯦ꯫ ꯊꯃꯣꯏꯅꯨꯡꯗ ꯀꯨꯏꯅ ꯊꯝꯖꯤꯟꯕꯁꯦ ꯐꯠꯇꯤ ꯐꯠꯇꯕꯅꯤꯀꯣ, ꯃꯤꯅ ꯑꯃꯨꯛ ꯍꯥꯟꯈꯤꯅꯤ꯫" "ꯍꯥꯜꯂꯣꯏꯗ, ꯍꯥꯏꯗꯤ ꯃꯇꯥꯡ ꯈꯤꯇꯪ ꯆꯥꯐꯥꯠꯇ꯭ꯔꯤꯕ, ꯍꯥꯏꯔꯨꯔꯒ ꯆꯣꯞꯀꯗ꯭ꯔꯥꯅ ꯈꯜꯂꯤꯅꯦ꯫" "ꯀꯔꯤꯒꯤꯅꯣ ꯍꯥꯏꯁꯤꯕꯣ? ꯀꯔꯤꯒꯨꯝꯕ ꯅꯨꯄꯤꯗꯨꯅꯁꯨ ꯁꯥꯔꯕꯨ ꯌꯥꯝꯅ ꯅꯨꯡꯁꯤꯖꯔꯝꯃꯗꯤ ꯀꯝꯗꯧꯕ?" "ꯅꯨꯡꯁꯤꯔꯝꯕꯗꯤ ꯌꯥꯏ, ꯑꯗꯨꯕꯨ ꯍꯥꯏꯕꯗꯤ ꯉꯝꯗꯤꯌꯦ꯫ ꯂꯥꯏꯖ, ꯅꯪꯅ ꯑꯩꯉꯣꯟꯗ ꯁꯥꯔ ꯁꯥꯔ ꯍꯥꯏꯅ ꯀꯧꯕꯁꯦ ꯇꯥꯕꯗ ꯀꯌꯥ ꯅꯨꯡꯉꯥꯏꯖꯗꯦ꯫ ꯌꯥꯔꯒꯗꯤ ꯃꯤꯡ ꯑꯗꯨꯝ ꯀꯧꯕꯤꯌꯨꯕ꯫" "ꯍꯣꯏ, ꯁꯣꯝꯗ ꯑꯄꯥꯝꯕꯗꯣ ꯑꯗꯨꯝ ꯀꯧꯕ ꯇꯥꯔꯦꯗꯅ꯫" "ꯐꯔꯦ, ꯑꯗꯨꯗꯤ ꯂꯥꯏꯖꯥ, ꯑꯩ ꯀꯣꯟꯅ ꯇꯧꯔꯛꯂꯒꯦꯀꯣ꯫ ꯕꯕꯥꯅ ꯀꯧꯔꯤꯑꯕ, ꯕꯕꯥꯁꯦ ꯃꯁꯥ ꯉꯝꯗꯕꯅꯤ꯫" "ꯍꯣꯏ, ꯊꯝꯖꯔꯒꯦꯀꯣ꯫" ꯂꯣꯌꯥ ꯃꯄꯥꯅ ꯀꯧꯕꯗꯤ ꯅꯠꯇꯦ, ꯑꯗꯨꯕꯨ ꯃꯥ ꯋꯥꯔꯤ ꯀꯌꯥ ꯀꯟꯅ ꯁꯥꯟꯅꯅꯤꯡꯉꯝꯗꯦ꯫ ꯐꯖꯕ ꯀꯌꯥꯅ ꯌꯣꯝꯂꯕꯁꯨ ꯅꯨꯡꯁꯤꯕꯅ ꯖꯣꯏ ꯇꯧꯕ ꯍꯥꯏꯁꯤꯗꯤ ꯍꯧꯅꯁꯥꯅꯤ, ꯑꯆꯨꯝꯕꯅꯤ꯫ ꯂꯣꯌꯥ ꯁꯅꯥꯗ ꯊꯤꯅ ꯉꯥꯡꯊꯣꯛꯂꯨꯕꯒꯤ ꯋꯥꯈꯜ ꯌꯥꯝꯅꯗꯤ ꯋꯥꯔꯤ꯫ ꯃꯥꯁꯨ ꯂꯥꯏꯖꯥ ꯐꯥꯎꯕ ꯋꯥꯔꯤ ꯁꯥꯟꯅꯅꯤꯡꯕ ꯄꯣꯛꯈꯤꯗ꯭ꯔꯤ꯫ ꯃꯦꯁꯦꯖ ꯑꯣꯏꯅ ꯊꯥꯖꯤꯟꯒꯦꯅ ꯐꯠ ꯋꯥꯆꯦꯞꯇ ꯆꯪꯕꯒ ꯗꯤꯄꯤꯒꯗꯨ ꯆꯦꯟꯖ ꯐꯠ ꯇꯧꯊꯣꯛꯑꯝꯕꯗꯨꯗ ꯂꯣꯌꯥ ꯁ꯭ꯋꯥꯏ ꯂꯥꯎꯏ꯫ ꯉꯥꯏꯍꯥꯛꯇꯨꯗ ꯃꯊꯟꯇ ꯃꯨꯔꯨꯝ ꯃꯨꯔꯨꯝꯁꯨ ꯁꯣꯜꯂꯤ꯫ "ꯈꯪꯅꯤ ꯃꯁꯤ ꯉꯥꯡꯁꯤ꯫ ꯏꯁ, ꯅꯨꯄꯥꯒꯤ ꯗꯤꯄꯤꯒ ꯊꯝꯗꯅ ꯈꯪꯅꯤꯕ ꯃꯥ ꯃꯦꯁꯦꯖ ꯊꯥꯖꯤꯟꯅꯤ ꯃꯁꯤ꯫ ꯁꯅꯥ, ꯅꯪꯒꯤ ꯗꯤꯄꯤꯁꯦ ꯀꯅꯥꯅꯣ? ꯑꯣꯏ, ꯁꯅꯥ, ꯀꯅꯥꯅꯣ ꯍꯥꯏꯕꯅꯤꯅꯦ?" "ꯏ, ꯃꯦꯁꯦꯖꯀ ꯍꯜꯂꯛꯇꯦꯅꯦ ꯃꯁꯤ ꯉꯥꯡꯁꯦ꯫ ꯅꯪ ꯅꯄꯥ ꯇꯥꯛꯊꯣꯛꯀꯦ ꯈꯪꯒꯅꯤꯕ꯫" "ꯏ, ꯑꯃꯨꯛꯀꯁꯨ ꯍꯜꯂꯛꯇꯦꯅꯦ꯫ ꯏꯁ, ꯑꯣꯟꯂꯥꯏꯟꯗꯤ ꯂꯩꯔꯒ ꯃꯦꯁꯦꯖꯀ ꯍꯟꯗꯦꯅꯦ꯫ ꯀꯌꯥꯗ ꯉꯝꯃꯤꯕ ꯑꯉꯥꯡꯅꯣꯕ? ꯐꯩ ꯐꯩ, ꯃꯁꯤ ꯑꯩ ꯇꯧꯒꯦ ꯍꯥꯏꯁꯤꯅꯤ꯫" ꯀꯣꯜ ꯐꯠ ꯇꯧꯁꯤꯜꯂꯤ, ꯔꯤꯡ ꯐꯥꯎꯕ ꯆꯠꯄ ꯅꯠꯇ꯭ꯔꯤ꯫ "The number you have dialed is currently busy. Please try later." "ꯑꯦ, ꯕ꯭ꯂꯣꯛꯀ ꯊꯝꯃꯤꯅꯦꯍꯦ꯫ ꯃꯁꯤ ꯀꯌꯥꯗ ꯀꯛꯏꯕ ꯑꯉꯥꯡꯅꯣꯕ? ꯐꯩ ꯐꯩ, ꯃꯁꯤ ꯑꯩ ꯇꯧꯒꯦ ꯈꯪꯅꯤꯕ ꯃꯁꯤ꯫" ꯂꯦꯝꯕꯤꯁꯅꯥꯁꯨ ꯎꯅ ꯎꯅ ꯎꯁꯤꯟꯅꯗꯕ ꯁꯥꯔꯤ ꯄꯣꯠꯅꯤ꯫ ꯂꯣꯌꯥꯅ ꯁꯣꯝꯗ ꯁꯥꯎꯕꯅ ꯃꯩ ꯍꯧꯔꯤ꯫ ꯔꯥꯙꯥꯅ ꯁꯣꯝ ꯅꯥꯀꯟꯗ ꯅꯨꯡꯁꯤ ꯃꯣꯟꯗ꯭ꯔꯪ ꯇꯧꯗꯨꯅ ꯃꯪꯂꯤ ꯃꯪꯂꯥꯟ ꯑꯃ ꯅꯣꯛꯐꯦꯠ ꯅꯣꯛꯐꯦꯠ ꯇꯧꯗꯨꯅ ꯃꯊꯟꯇ ꯃꯈꯨꯠꯇꯨꯗ ꯄꯪꯆꯨꯞꯇ ꯆꯨꯞꯄꯤ꯫ ꯔꯥꯙꯥꯒꯤ ꯃꯃꯥꯁꯨ ꯃꯆꯥꯒꯤ ꯃꯇꯧꯗꯨꯗ ꯉꯥꯎꯔꯖꯥꯠꯂꯥ ꯍꯥꯏꯅ ꯍꯦꯛ ꯈꯜꯂꯤ꯫ "ꯏꯕꯦꯝꯃ, ꯔꯥꯙꯥ, ꯍꯣ ꯔꯥꯙꯥ, ꯀꯔꯤꯅꯣꯅꯦꯍꯦ, ꯅꯪꯕꯨ ꯉꯥꯎꯔꯕꯣ?" "ꯑꯁ, ꯏꯃꯥꯁꯤꯅ ꯃꯔꯣꯜ ꯑꯃ ꯃꯤꯅ ꯁꯣꯝ ꯅꯥꯀꯟꯗ ꯃꯣꯟꯗꯥ ꯀꯟꯅ ꯅꯨꯡꯉꯥꯏꯔꯤꯉꯩꯁꯤꯗ ꯊꯨꯒꯥꯏꯔꯛꯄꯩ ꯋꯥꯅꯤꯁꯦ꯫ ꯑꯁ, ꯇꯜꯂꯤꯍꯦ!" "ꯍꯩꯃꯥ, ꯑꯁꯤꯒꯤꯕꯨ ꯀꯞꯄꯒ ꯉꯝꯕꯩ ꯋꯥꯅꯤꯅꯦꯍꯦ꯫ ꯅꯠꯇꯦ, ꯑꯩꯗꯤ ꯅꯊꯟꯇ ꯅꯈꯨꯠꯇꯨꯗ ꯄꯪꯆꯨꯞꯇ ꯆꯨꯞꯇꯅꯒ ꯇꯧꯔꯤꯗꯨꯗ ꯄꯥꯈꯠꯂꯨꯔꯦꯅꯦꯍꯦ꯫" "ꯍꯣ, ꯉꯁꯤꯁꯦ ꯅꯌꯥ ꯅꯨꯄꯥ ꯑꯣꯏꯒꯗꯧꯔꯤꯕꯗꯣ ꯑꯩꯒꯤ ꯈꯨꯗꯥꯡꯁꯤ ꯄꯥꯏꯔꯒ ꯌꯨꯝ ꯇꯥꯟꯅ ꯄꯨꯕꯤꯔꯛꯄꯩ ꯋꯥꯅꯤꯗ꯫ ꯑꯗꯨꯒꯤ ꯋꯥꯈꯜ ꯅꯨꯡꯉꯥꯏꯔꯝꯃꯤꯅꯤ ꯀꯩꯅꯣ꯫" "ꯍꯩꯃꯥ, ꯍꯩꯃꯥ, ꯀꯌꯥꯗ ꯇꯧ ꯉꯝꯃꯤꯕ ꯅꯨꯄꯤꯅꯣꯅꯦ ꯁꯦ? ꯅꯃꯥꯏꯗꯨꯕꯨ ꯀꯔꯥꯏꯗ ꯄꯥꯟꯒꯦ ꯃꯤ?" "ꯌꯥꯔꯦꯕ ꯏꯃꯥ, ꯄꯉꯥꯡꯗ ꯉꯥꯡꯉꯤ ꯁꯨꯝ꯫ ꯑꯩ ꯁꯥꯎꯔꯛꯀꯅꯤꯀꯣ꯫" ꯔꯥꯙꯥ ꯐꯨꯛ ꯍꯧꯒꯠꯂꯒ ꯆꯪꯈ꯭ꯔꯦ꯫ ꯃꯃꯥꯗꯣ ꯉꯛꯇꯅ ꯌꯦꯡꯗꯨꯅ ꯂꯩꯍꯧꯔꯦ꯫ ꯁꯣꯝꯗꯅ ꯂꯦꯝꯕꯤ ꯁꯅꯥꯁꯨ ꯇꯨꯝꯕ ꯆꯥꯕ ꯑꯃꯠꯇ ꯆꯪꯕꯗꯤ ꯅꯠꯇꯦ, ꯂꯣꯌꯥꯕꯨ ꯂꯛꯅꯒꯦ ꯈꯟꯅ ꯂꯛꯅꯈ꯭ꯔꯕꯅꯤ꯫ ꯂꯣꯌꯥꯁꯨ ꯆꯥꯛꯀ ꯆꯥꯕ ꯌꯥꯗ꯭ꯔꯦ꯫ ꯑꯉꯥꯡ ꯑꯃ ꯅꯨꯡꯁꯤꯔꯨꯔꯕꯅꯤꯅ ꯃꯦꯁꯦꯖꯁꯨ ꯍꯜꯂꯛꯇꯒꯨꯝ ꯇꯧ꯫ ꯇꯨꯝꯐꯝ ꯆꯥꯐꯝꯒ ꯑꯝꯇ ꯈꯪꯗ꯭ꯔꯦ, ꯋꯥꯈꯜ ꯂꯦꯞꯄ ꯉꯝꯗ꯭ꯔꯦ꯫ ꯔꯇꯟꯅ ꯍꯥꯏꯈꯤꯕꯁꯤꯡꯗꯣ ꯁꯨꯝ ꯅꯤꯡꯁꯤꯡꯂꯛꯂꯤ꯫ "ꯑꯁ, ꯁꯥꯔ, ꯑꯉꯥꯡꯅꯤꯀꯣ, ꯐꯔꯛ ꯇꯥꯖꯅꯤ꯫ ꯑꯣꯏꯕ ꯌꯥꯔꯣꯏꯗ, ꯀꯣꯏꯒꯦ ꯍꯥꯏꯔꯁꯨ ꯑꯣꯏꯕ ꯌꯥꯒꯗꯕ ꯀꯣꯏꯌꯨꯀꯣ꯫ ꯍꯌꯦꯡ ꯑꯍꯦꯟꯕ ꯑꯃ ꯂꯥꯛꯄꯗ ꯋꯥꯈꯜ ꯍꯣꯡꯈ꯭ꯔꯒ ꯁꯥꯔꯁꯨ ꯅꯨꯡꯉꯥꯏꯔꯣꯏ꯫" "ꯑꯩ ꯔꯇꯟꯒ ꯋꯥ ꯇꯥꯟꯅꯗꯕ ꯌꯥꯗꯦ꯫" ꯅꯪꯍꯧꯔꯔꯣꯏ ꯃꯇꯥꯒꯨꯝ ꯔꯇꯟꯗ ꯐꯣꯟ ꯄ꯭ꯔꯞ ꯄ꯭ꯔꯞ ꯇꯧꯁꯤꯜꯂꯤ꯫ "ꯍꯦꯜꯂꯣ, ꯁꯥꯔ꯫" "ꯔꯇꯟ, ꯅꯪ ꯗ꯭ꯌꯨꯇꯤ ꯂꯣꯏꯔꯕꯣ?" "ꯍꯣꯏ, ꯂꯣꯏꯔꯦ ꯁꯥꯔ꯫ ꯀꯔꯤ ꯂꯩꯔꯒꯦ?" "ꯑꯩꯁꯦ ꯆꯃꯝꯅꯔꯦ꯫ ꯊꯃꯣꯏꯅ ꯑꯃ, ꯄꯨꯛꯅꯤꯡꯅ ꯑꯃ, ꯋꯥꯈꯜꯅ ꯑꯃ꯫ ꯀꯔꯝꯕꯗꯅꯣ ꯑꯩꯅ ꯂꯦꯞꯀꯗꯣꯏꯁꯦ? ꯑꯩ ꯍꯥꯏꯐꯝꯒ ꯑꯝꯇ ꯈꯪꯗ꯭ꯔꯦ꯫" "ꯑꯗꯨꯕꯨ ꯀꯔꯤ ꯇꯧꯔꯒꯦꯕ, ꯁꯥꯔ?" "ꯁꯝꯗꯧꯕꯅꯦ꯫ ꯁꯅꯥꯗꯣ ꯑꯩꯅ ꯉꯁꯥꯏ ꯃꯥꯅ ꯀꯣꯜ ꯇꯧꯔꯛꯄꯗ ꯌꯥꯝ ꯊꯤꯅ ꯆꯩꯔꯨꯔꯦ꯫ ꯑꯗꯨꯒ ꯑꯩꯁꯨ ꯈꯔ ꯑꯁꯥꯎꯕ ꯐꯥꯊꯔꯒ ꯑꯃꯨꯛ ꯀꯣꯜ ꯇꯧꯒꯦ ꯇꯧꯕꯗ ꯃꯥꯗꯣ ꯅꯨꯄꯥ ꯑꯃꯒꯤ ꯐꯣꯇꯣ ꯃꯥꯒꯤ ꯋꯥꯆꯞꯇ DP ꯑꯣꯏꯅ ꯊꯝꯃꯩ꯫ ꯑꯗꯨꯒ ꯀꯅꯥꯅꯣ ꯍꯪꯉꯁꯨ ꯈꯨꯝꯗꯦ꯫ ꯃꯦꯁꯦꯖꯁꯨ ꯁꯤꯟ ꯇꯧꯏ꯫ ꯑꯗꯨꯒ ꯔꯤꯄ꯭ꯂꯥꯏꯁꯨ ꯄꯤꯔꯛꯇꯦꯅꯦ꯫ ꯀꯣꯜꯁꯨ ꯕ꯭ꯂꯣꯛ ꯊꯝꯈ꯭ꯔꯦ꯫" "ꯑꯁ, ꯑꯩꯅ ꯍꯥꯏꯗ꯭ꯔꯣ ꯁꯥꯔ, ꯑꯉꯥꯡꯅꯦꯕ꯫ ꯑꯗꯨꯒꯤ ꯁꯔꯨꯛꯄꯨꯗꯤ ꯃꯤꯁ ꯂꯥꯏꯖꯗꯣ ꯍꯥꯏꯖꯤꯜꯂꯣ ꯁꯥꯔ, ꯁꯣꯏꯗꯅ ꯑꯗꯨꯝ ꯌꯥꯖꯔꯛꯀꯅꯤ꯫" "ꯈꯪꯗ꯭ꯔꯦꯗ ꯔꯇꯟ, ꯊꯃꯣꯏꯁꯤꯅꯗꯤ ꯑꯉꯥꯡ ꯑꯣꯏꯔꯕꯁꯨ ꯃꯥꯇꯕꯨ ꯁꯣꯜꯂꯤ꯫ ꯆꯥꯛ ꯆꯥꯕꯁꯨ ꯌꯥꯗꯦ, ꯇꯨꯝꯕꯁꯨ ꯉꯝꯗꯦ꯫ ꯈꯪꯗ꯭ꯔꯦꯗ꯫" "ꯇꯧꯔꯦꯗꯣ, ꯅꯨꯡꯁꯤ ꯂꯩꯅꯥꯅ ꯅꯥꯔꯦꯅꯦ ꯁꯥꯔꯁꯦ꯫" "ꯑꯩ ꯀꯔꯤ ꯇꯧꯒꯗꯕꯅꯣ ꯈꯪꯗ꯭ꯔꯦ ꯔꯇꯟ꯫" "ꯁꯥꯔꯁꯦ ꯋꯥꯒꯗꯕꯒꯤ ꯁꯔꯨꯛ ꯁꯥꯔꯅ ꯁꯅꯥꯒꯤ ꯋꯥꯈꯜ ꯊꯥꯗꯣꯛꯎ꯫ ꯁꯥꯔ, ꯋꯥꯒꯗꯕꯒꯤ ꯁꯔꯨꯛꯄꯨꯗꯤ ꯁꯅꯥꯒꯤ ꯋꯥꯈꯜꯗꯣ ꯊꯥꯗꯣꯛꯎ꯫ ꯅꯠꯇ꯭ꯔꯕꯗꯤ ꯁꯨꯝ ꯍꯦꯟꯅ ꯍꯦꯟꯅ ꯋꯥꯈꯤꯅꯤ꯫ ꯑꯗꯨꯒꯤ ꯁꯔꯨꯛꯄꯨꯗꯤ ꯂꯥꯏꯖꯁꯦ ꯑꯣꯏꯅ ꯇ꯭ꯔꯥꯏ ꯇꯧꯁꯤꯜꯂꯁꯤ꯫" "ꯑꯩꯒꯤꯗꯤ ꯑꯀꯥꯏꯕ ꯂꯩꯇꯦ꯫ ꯑꯗꯨꯗ ꯊꯃꯣꯏꯁꯤꯅ ꯂꯥꯏꯖꯒꯤ ꯃꯐꯝ ꯄꯤꯕ ꯉꯝꯗꯕꯒꯤ ꯋꯥꯅꯤꯗ꯫" "ꯑꯁ, ꯌꯥꯔꯦꯗ ꯁꯥꯔ, ꯁꯨꯝ ꯅꯨꯡꯁꯤꯔꯛꯆꯅꯤ ꯀꯩꯅꯣ, ꯑꯩ ꯍꯥꯏꯔꯒꯦꯀꯣ꯫" "ꯑꯃꯨꯛꯇꯪ ꯐꯖꯅꯗꯤ ꯈꯟꯅꯈꯤꯁꯦ꯫" "ꯌꯥꯔꯦꯅꯦ ꯁꯥꯔ, ꯈꯟꯕꯒꯤ ꯃꯇꯝꯒ ꯑꯝꯇ ꯅꯠꯇ꯭ꯔꯦ꯫" "ꯔꯇꯟ, ꯍꯥꯊꯨ ꯍꯥꯊꯨ ꯇꯧꯕ ꯊꯕꯛꯁꯦ ꯄꯣꯂꯣꯏ ꯐꯖꯗꯕꯅꯤꯀꯣ, ꯅꯠꯇ꯭ꯔꯒ ꯃꯥꯏ ꯄꯥꯛꯀꯟꯗꯕꯅꯤꯀꯣ꯫" "ꯌꯥꯔꯦꯗ ꯁꯥꯔ, ꯄ꯭ꯔꯃꯥꯟ ꯄꯟꯊꯩꯒ ꯑꯝꯇ ꯇꯧꯔꯅꯨ꯫ ꯁꯤꯔꯝꯗꯥꯏꯗꯗꯤ ꯗꯥꯛꯇꯔꯅ ꯏꯃꯔꯖꯦꯟꯁꯤꯗ ꯑꯁꯤꯕꯒꯤ ꯈꯌꯥꯠꯇꯒꯤ ꯆꯤꯡꯊꯣꯔꯛꯈꯤꯕ ꯉꯥꯛꯇꯅꯤ꯫ ꯂꯥꯏꯕꯛ ꯊꯤꯕ ꯑꯃ ꯑꯅꯤ ꯈꯛꯇꯅꯤ꯫" "ꯔꯇꯟ, ꯑꯗꯨꯕꯨ ꯑꯝꯇ ꯉꯥꯏꯈꯣ ꯍꯥꯏꯕ, ꯈꯟꯅꯈꯤꯁꯦꯕ꯫ ꯑꯩ ꯂꯥꯏꯖꯗꯣ ꯅꯨꯡꯁꯤꯕ ꯉꯝꯒꯅꯤ ꯊꯥꯖꯗꯦꯕ꯫ ꯃꯤꯒꯤ ꯊꯃꯣꯏ ꯊꯨꯒꯥꯏꯕꯗꯣ ꯑꯩ ꯄꯥꯝꯗꯦ꯫" "ꯌꯥꯔꯦ ꯁꯥꯔ, ꯁꯥꯔꯅ ꯂꯧꯕ ꯉꯝꯗ꯭ꯔꯒꯅ ꯑꯩ ꯑꯣꯏꯅ ꯂꯧꯔꯒꯦ꯫ ꯊꯝꯃꯣꯁꯦ꯫" ꯔꯇꯟ ꯋꯥꯗꯣ ꯍꯥꯏꯔꯝꯂꯒ ꯐꯣꯟꯗꯨ ꯐꯠ ꯀꯛꯊꯠꯈ꯭ꯔꯦ꯫ ꯋꯥꯒ ꯐꯖꯅ ꯍꯥꯏꯕ ꯅꯪꯍꯧꯗꯦ꯫ ꯁꯣꯝꯗꯅ ꯂꯣꯌꯥ ꯃꯟ ꯌꯨꯡꯂꯤ꯫ "ꯁꯅꯥ! ꯁꯅꯥꯎ! ꯑꯁ! ꯊꯃꯣꯏꯗꯒꯤ ꯃꯨꯊꯠꯄ ꯉꯝꯗ꯭ꯔꯦꯕꯁꯦ꯫ ꯅꯣꯡꯗꯝꯕ ꯅꯪꯅ ꯑꯃꯨꯛꯇꯗꯤ ꯁꯅꯥꯒ ꯅꯆꯥ ꯂꯣꯌꯥ ꯑꯩꯒꯁꯦ ꯑꯃꯨꯛꯇ ꯄꯨꯟꯁꯤꯟꯕꯤꯌꯨꯕ꯫" ꯂꯥꯝꯕ ꯐꯪꯗ꯭ꯔꯕ ꯑꯇꯤꯌꯥꯒꯤ ꯊꯥꯖꯒꯨꯝ ꯋꯥꯡꯈ꯭ꯔꯕꯤ ꯁꯅꯥꯒꯤ ꯃꯍꯨꯠ ꯂꯥꯏꯖ ꯏꯔꯣꯜꯅꯨꯡꯗ ꯇꯥꯕꯤ ꯊꯥꯖꯒꯤ ꯃꯥꯏꯊꯣꯡꯒꯤ ꯃꯃꯤꯗꯨꯗ ꯁꯤꯟꯈ꯭ꯔꯗ꯭ꯔꯥ ꯑꯃꯨꯛ? ꯂꯥꯏꯖ ꯁꯣꯝꯗ ꯋꯥꯈꯜꯅ ꯗꯂꯥꯟ ꯁꯥꯒꯠꯆꯔꯤ꯫ ꯅꯨꯡꯁꯤ ꯃꯪꯂꯥꯟꯗ ꯏꯔꯥꯛꯅꯔꯤꯕꯤ ꯂꯥꯏꯖ ꯂꯣꯌꯥꯒꯤ ꯃꯥꯏꯀꯩꯗꯕꯨ ꯌꯦꯡꯕꯗ ꯑꯋꯥꯕ ꯑꯣꯏꯔꯕꯤꯅꯤ꯫ ꯔꯥꯙꯥꯁꯨ ꯂꯣꯌꯥꯅ ꯃꯊꯥ ꯑꯗꯨꯛ ꯊꯤꯅ ꯁꯥꯔꯤꯉꯩꯗꯨꯗ, "ꯗꯥ ꯂꯣꯌꯥ! ꯗꯥ ꯂꯣꯌꯥ! ꯀꯥꯏꯗ ꯂꯩꯒꯦ?" ꯂꯣꯌꯥ ꯃꯟ ꯌꯨꯡꯅ ꯌꯨꯡꯅ, "ꯊꯧꯔꯥꯅꯤ ꯏꯕꯦꯝꯃ ꯔꯥꯙꯥ, ꯅꯅꯥꯏ ꯏꯁꯥꯃꯛꯀꯤ ꯀꯥꯗ ꯃꯟ ꯌꯨꯡꯖꯔꯤ꯫ ꯑꯗꯨꯋꯥꯏꯗꯅꯦ ꯀꯣꯏꯂꯥꯎꯒ ꯂꯥꯎꯔꯒ ꯂꯩꯔꯅꯨ꯫ ꯁꯤꯗ ꯆꯪꯉꯛꯀꯦꯒ ꯆꯪꯉꯣ, ꯍꯥꯏꯒꯗꯕ ꯋꯥꯗꯣ ꯁꯠ ꯁꯠ ꯍꯥꯏꯔꯣ ꯂꯥꯎ꯫" ꯔꯥꯙꯥ ꯄꯩꯔꯞ ꯇꯧꯔꯒ ꯆꯪꯂꯛꯏ꯫ "ꯑꯩꯃꯥ, ꯍꯩꯃꯥ, ꯀꯩꯅꯣꯅꯦ ꯃꯟꯒ ꯌꯨꯡꯉꯒ ꯂꯩꯔꯤꯁꯤꯅ? ꯈꯨꯀꯠꯇꯤ ꯂꯩꯖꯦ, ꯍꯥ? ꯅꯨꯄꯤ ꯃꯌꯥꯝꯁꯤꯅꯒ ꯀꯣꯏꯇꯥꯟꯒ ꯇꯥꯟꯅꯔꯕꯅꯤꯅ ꯅꯁꯛꯀ ꯈꯔ ꯐꯖꯔꯦ, ꯆꯨꯡ ꯐꯤꯔꯥꯜꯒ ꯆꯥꯔꯦ ꯍꯥꯏꯗꯨꯅ ꯎꯁꯤꯠꯇ꯭ꯔꯤꯕꯅꯤꯅꯦꯕ, ꯍꯥ?" "ꯌꯥꯔꯦ, ꯈꯗꯥꯡꯗꯣ ꯑꯝꯇ ꯂꯦꯞꯈꯣ꯫ ꯆꯕꯦꯡ ꯆꯕꯦꯡ ꯉꯥꯡꯒꯅꯨ, ꯃꯊꯥꯅ ꯃꯊꯥ ꯁꯥꯕꯅꯦ꯫" "ꯀꯔꯤꯒꯤ ꯃꯊꯥꯅꯣ? ꯍꯣꯏꯅꯦ, ꯁꯥꯔꯝꯅꯤꯅꯦ꯫ ꯐꯖꯕꯤ ꯃꯌꯥꯝ ꯑꯃꯅ ꯀꯣꯏꯇꯥꯟ ꯇꯥꯟꯅꯔꯕꯅꯤꯅ ꯀꯔꯝꯕ ꯈꯟꯁꯤꯒꯦꯅ ꯈꯟꯕꯗ꯫" "ꯍꯩꯅꯨ, ꯍꯩꯄꯥ ꯍꯦꯛ ꯁꯥꯔꯗꯅ ꯅꯃꯥꯏꯗꯨꯗ ꯈꯨꯄꯥꯛꯁꯤꯅ ꯅꯄꯛꯑꯗꯤ ꯒ꯭ꯔꯤꯟ ꯀꯥꯅꯤꯁꯦ꯫ ꯑꯩꯕꯨ ꯌꯥꯝꯅ ꯐꯖꯕꯗ ꯉꯥꯎꯕꯗꯧꯅ꯫" "ꯉꯥꯎꯗꯕ꯭ꯔꯣ ꯍꯥꯏꯁꯦ? ꯑꯩꯗꯤ ꯈꯪꯖꯔꯨꯗ꯭ꯔꯦ꯫" "ꯑꯇꯩ ꯑꯗꯨꯝ ꯂꯩꯔꯤ꯫ ꯑꯗꯨꯗ ꯉꯥꯡ ꯉꯥꯡꯗꯅ ꯂꯩꯗꯣꯏ ꯁꯔꯨꯛꯄꯨꯗꯤ ꯑꯩ ꯐꯤꯔꯣꯜꯁꯤꯡꯗꯣ ꯑꯃꯣꯠꯄ ꯈꯔ ꯂꯩꯕꯅꯤ, ꯈꯔ ꯁꯨꯗꯣꯛꯑꯝꯃꯨꯁꯦ꯫" "ꯉꯝꯃꯔꯣꯏ, ꯉꯝꯃꯔꯣꯏ꯫ ꯅꯇꯨꯗꯣ ꯀꯧꯔꯒ ꯁꯨꯍꯜꯂꯨꯆꯣ꯫" "ꯅꯇꯨ ꯀꯥꯏꯅꯒ, ꯏꯇꯨꯔꯥ ꯅꯠꯇꯕ꯭ꯔꯥ? ꯆꯠꯂꯣ, ꯑꯆꯥꯄꯣꯠ ꯆꯥꯔꯨꯁꯦ, ꯑꯗꯨ ꯂꯣꯏꯔꯒ ꯐꯠ ꯐꯠ ꯁꯨꯗꯣꯛꯎꯔꯣ꯫" "ꯐꯔꯦꯅꯦ, ꯉꯁꯤꯒꯤꯗꯤ ꯑꯩꯅ ꯁꯨꯕꯤꯔꯒꯦꯅꯦ꯫ ꯍꯌꯦꯡꯋꯥꯏꯐꯥꯎ ꯑꯩꯅ ꯁꯨꯝ ꯁꯨꯔꯒ ꯂꯩꯌꯨ ꯍꯥꯏꯕꯗꯤ ꯌꯥꯔꯣꯏꯅꯦꯀꯣ?" "ꯑꯗꯨ ꯑꯗꯥ ꯈꯪꯗꯦ, ꯑꯩꯒꯤꯗꯤꯅꯦ, ꯍꯌꯦꯡꯋꯥꯏꯐꯥꯎ ꯅꯪꯉꯣꯟꯗ ꯑꯗꯨꯝ ꯁꯨꯍꯜꯂꯗꯕꯅꯤ꯫" ꯔꯥꯙꯥ ꯋꯥꯈꯜꯗꯨꯗ ꯑꯇꯣꯞꯄ ꯑꯃ ꯑꯣꯏꯅ ꯈꯟꯈ꯭ꯔꯦ꯫ ꯅꯣꯛꯐꯦꯠ ꯅꯣꯛꯐꯦꯠꯀ ꯇꯧꯔꯗꯨꯅ ꯏꯀꯥꯏꯔꯞ ꯇꯧꯔꯒ, "ꯉꯝꯃꯣꯏꯆꯣ꯫ ꯍꯌꯦꯡꯋꯥꯏꯐꯥꯎ ꯁꯨꯕꯗꯤ ꯑꯩꯗꯤ ꯉꯝꯃꯣꯏꯀꯣ꯫" ꯔꯥꯙꯥ ꯅꯣꯛꯐꯦꯠ ꯅꯣꯛꯐꯦꯠ ꯇꯧꯗꯨꯅ ꯊꯣꯛꯈ꯭ꯔꯦ꯫ ꯂꯣꯌꯥ ꯔꯥꯙꯥꯅ ꯊꯣꯛꯈ꯭ꯔꯤꯉꯩꯗ ꯁꯅꯥꯒꯤ ꯃꯄꯥꯗ ꯀꯣꯜ ꯇꯧꯔꯝꯃꯤ꯫ "ꯍꯦꯜꯂꯣ, ꯂꯣꯌꯥ, ꯍꯜꯂꯣ, ꯇꯥꯃꯣ, ꯅꯨꯡꯉꯥꯏꯔꯤꯀꯣ? ꯑꯧ, ꯅꯨꯡꯉꯥꯏꯔꯤꯌꯦ꯫ ꯅꯪꯕꯨ ꯃꯅꯤꯄꯨꯔꯗꯅ ꯍꯦꯟꯅ ꯅꯨꯡꯉꯥꯏꯈ꯭ꯔꯕ ꯃꯥꯜꯂꯤꯗ꯫ ꯍꯣꯏ ꯇꯥꯃꯣ, ꯁꯤꯗꯁꯨ ꯌꯥꯝ ꯅꯨꯡꯉꯥꯏꯔꯤ꯫ ꯇꯥꯃꯣ, ꯁꯅꯥꯍꯣꯏ ꯏꯇꯩꯃꯍꯣꯏꯗꯤ ꯀꯝꯗꯧꯔꯦ? ꯅꯨꯡꯉꯥꯏꯔꯤꯌꯦ ꯃꯈꯣꯏꯁꯨ꯫ ꯅꯇꯩꯃ ꯏꯕꯥꯅꯤꯗꯤ ꯉꯥꯏꯍꯥꯛ ꯋꯥꯀꯤꯡ ꯆꯠꯊꯣꯛꯎꯒꯦꯅ ꯇꯧꯔꯝꯂꯤꯕꯅꯤ꯫ ꯑꯣ, ꯑꯗꯣ ꯇꯥꯃꯣ, ꯑꯊꯣꯏꯕꯗꯤ ꯂꯩꯕ꯭ꯔꯣ? ꯂꯩꯌꯦ, ꯂꯩꯌꯦ꯫ ꯄꯥꯏꯍꯜꯂꯛꯑꯣ ꯍꯥꯏꯔꯣ? ꯍꯣꯏ ꯇꯥꯃꯣ, ꯑꯃꯨꯛꯇ ꯄꯥꯏꯍꯟꯕꯤꯔꯛꯎꯕ꯫ ꯃꯥꯒꯤ ꯃꯅꯤꯄꯨꯔꯗꯒꯤ ꯀꯔꯤ ꯀꯔꯤ ꯄꯥꯝꯒꯦꯗꯣ ꯍꯪꯒꯦ꯫ ꯍꯣꯏ, ꯍꯣꯏ, ꯄꯥꯏꯍꯜꯂꯛꯀꯦ, ꯄꯥꯏꯍꯜꯂꯛꯀꯦ꯫ ꯑꯗꯨꯗꯤ ꯐꯖꯅ ꯁꯥꯟꯅꯍꯧꯔꯣꯀꯣ ꯋꯥꯔꯤꯒꯗꯣ꯫ ꯅꯇꯩꯃ ꯏꯕꯥꯅꯤ ꯆꯠꯂꯨꯈꯤꯒꯦ꯫ ꯍꯣꯏ ꯇꯥꯃꯣ꯫ ꯑꯊꯣꯏꯕ, ꯕꯕꯥꯒꯤ ꯐꯣꯟꯗꯣ ꯀꯛꯂꯒ ꯋꯥꯔꯤ ꯁꯥꯟꯅꯕ ꯂꯣꯏꯔꯗꯤ ꯆꯥꯔꯖꯤꯡ ꯇꯧꯔꯝꯃꯨꯀꯣ꯫ ꯍꯣꯏ ꯕꯕꯥ꯫ ꯑꯊꯣꯏꯕ꯫ ꯀꯀꯥ, ꯅꯨꯡꯉꯥꯏꯔꯤꯕꯣ? ꯑꯧ, ꯅꯨꯡꯉꯥꯏꯔꯤ꯫ ꯅꯣꯏꯗꯤ? ꯅꯨꯡꯉꯥꯏꯔꯤꯌꯦ ꯀꯀꯥ꯫ ꯕꯕꯥꯈꯣꯏꯗꯤ ꯆꯠꯈ꯭ꯔꯕꯣ? ꯎꯝ, ꯊꯣꯛꯈ꯭ꯔꯦ꯫ ꯑꯩ ꯋꯥ ꯑꯝꯇ ꯍꯪꯒꯦꯅꯦ꯫ ꯍꯪꯉꯣ ꯀꯀꯥ꯫ ꯅꯣꯏ ꯆꯦꯒ ꯈꯔ ꯀ꯭ꯂꯣꯁ ꯑꯣꯏꯕ ꯅꯨꯄꯥꯒ ꯂꯩꯕ꯭ꯔꯣ ꯁ꯭ꯀꯨꯜꯗꯨꯗ? ꯍꯥꯏꯗꯤ ꯅꯣꯏ ꯆꯦꯗ ꯀꯣꯏꯇꯥꯟ ꯇꯥꯟꯅꯕ ꯃꯁꯛꯀ ꯈꯔ ꯐꯖꯕ ꯅꯨꯄꯥ ꯑꯃ꯫ ꯎꯝ, ꯂꯩꯕꯅꯦ꯫ ꯃꯌꯥꯝꯕꯨꯗꯤ ꯂꯩꯕꯅꯦ꯫ ꯑꯗꯣ ꯃꯣꯏ ꯀ꯭ꯂꯥꯁꯀꯤ ꯃꯦꯛꯁ ꯀꯧꯕ ꯅꯨꯄꯥ ꯑꯃꯈꯛ ꯑꯩꯈꯣꯏ ꯆꯦꯗ ꯌꯥꯝ ꯂꯨꯞꯆꯕꯅꯦ꯫ ꯑꯣ, ꯑꯗꯨ ꯑꯣꯏꯔꯝꯕ ꯇꯥꯔꯦ꯫ ꯀꯔꯤꯕꯨꯅꯣ ꯀꯀꯥ? ꯎꯝ, ꯀꯩꯁꯨ ꯇꯧꯗꯦꯗ꯫ ꯁꯨꯝ ꯆꯦꯛꯁꯤꯟꯍꯟꯅꯤꯡꯗꯨꯅ ꯍꯪꯉꯛꯄꯅꯤ꯫ ꯆꯦꯆꯦꯁꯨ ꯅꯕꯥꯅꯤꯃꯛ ꯒ꯭ꯌꯥꯟ ꯇꯥꯅ ꯂꯩꯌꯨꯀꯣ꯫ ꯍꯣꯏ, ꯂꯩꯒꯦ꯫ ꯑꯗꯣ ꯑꯩꯅ ꯂꯥꯛꯄꯗ ꯅꯪꯒꯤ ꯀꯔꯤ ꯂꯩꯔꯛꯑꯣ ꯍꯥꯏꯅꯣ? ꯑꯩꯒꯤꯗꯤ ꯀꯀꯥ, ꯁꯣꯏꯕꯨꯝꯗꯣ, ꯑꯗꯨꯒ ꯆꯥꯛꯍꯥꯎ ꯇꯟꯒ ꯄꯨꯕꯤꯔꯛꯑꯣ꯫ ꯑꯗꯨ ꯈꯛꯇꯅ ꯌꯥꯔꯗ꯭ꯔꯣ? ꯌꯥꯔꯅꯤꯗ ꯀꯀꯥ꯫ ꯑꯣꯀꯦ, ꯑꯗꯨꯗꯤ ꯑꯩ ꯂꯥꯛꯄꯗ ꯂꯩꯔꯛꯂꯒꯦꯀꯣ꯫ ꯍꯣꯏ ꯀꯀꯥ꯫ ꯀꯀꯥ, ꯊꯝꯃꯒꯦ ꯑꯗꯨꯗꯤ, ꯆꯦꯆꯦꯅ ꯀꯧꯔꯦ꯫ ꯐꯣꯟꯗꯨ ꯊꯝꯈꯤꯕꯒ ꯂꯣꯌꯥ ꯊꯃꯣꯏ ꯃꯆꯦꯠ ꯇꯥꯅ ꯀꯥꯏꯕꯒꯨꯝ ꯇꯧꯈꯤ꯫ ꯈꯪꯍꯧꯗ ꯑꯋꯥꯕ ꯃꯃꯤ ꯑꯃ ꯇꯥꯔꯛꯈꯤ꯫ ꯎꯄꯥꯏ ꯂꯩꯔꯔꯣꯏꯗ꯭ꯔꯥ ꯈꯜꯂꯨꯕꯗ ꯋꯥꯈꯜꯗ ꯋꯥꯔꯝꯃꯤ꯫